ꯑꯍꯥꯟꯕꯗ ꯃꯔꯨꯑꯣꯏꯕ ꯄꯥꯎ꯫ ꯆꯌꯣꯜ ꯑꯃꯒꯤ ꯃꯅꯨꯡꯗ ꯐꯣꯔꯦꯁ ꯗꯤꯄꯥꯔꯠꯃꯦꯟꯠꯅ ꯋꯥꯈꯥ ꯂꯩꯃꯤꯁꯤꯡꯗ ꯁꯥꯔꯤꯕ ꯋꯥꯇꯔ ꯁꯄ꯭ꯂꯥꯏ ꯁ꯭ꯀꯤꯝꯗ ꯑꯊꯤꯡꯕ ꯄꯤꯕꯒꯤ ꯐꯤꯔꯦꯞ ꯍꯟꯗꯣꯛꯇ꯭ꯔꯕꯗꯤ ꯋꯥꯈꯥꯗ ꯐꯣꯔꯦꯁ ꯗꯤꯄꯥꯔꯠꯃꯦꯟꯠ ꯆꯪꯕ ꯊꯤꯡꯕꯒꯤ ꯈꯣꯡꯖꯪ ꯆꯪꯁꯤꯜꯂꯒꯅꯤ ꯍꯥꯏꯔꯤ꯫ ꯈꯨꯔꯨꯝꯖꯔꯤ, ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯆꯌꯣꯜ ꯑꯃꯒꯤ ꯃꯅꯨꯡꯗ ꯐꯣꯔꯦꯁ ꯗꯤꯄꯥꯔꯠꯃꯦꯟꯠꯅ ꯋꯥꯈꯥ ꯂꯩꯃꯁꯤꯡꯗ ꯁꯥꯔꯤꯕ ꯋꯥꯇꯔ ꯁꯄ꯭ꯂꯥꯏ ꯁ꯭ꯀꯤꯝꯗ ꯑꯊꯤꯡꯕ ꯄꯤꯕꯒꯤ ꯐꯤꯔꯦꯞ ꯍꯟꯗꯣꯛꯇ꯭ꯔꯕꯗꯤ ꯋꯥꯈꯥꯗ ꯐꯣꯔꯦꯁ ꯗꯤꯄꯥꯔꯠꯃꯦꯟꯠ ꯆꯪꯕ ꯊꯤꯡꯕꯒꯤ ꯈꯣꯡꯖꯪ ꯆꯪꯁꯤꯜꯂꯒꯅꯤ ꯍꯥꯏꯅ ꯋꯥꯈꯥꯒꯤ ꯈꯨꯟꯖꯥꯁꯤꯡꯅ ꯐꯣꯡꯗꯣꯛꯅꯔꯛꯂꯤ꯫ ꯋꯥꯈꯥ ꯈꯨꯟꯖꯥꯁꯤꯡꯅ ꯁꯤꯟꯗꯨꯅ ꯋꯥꯈꯥ ꯀꯝꯃ꯭ꯌꯨꯅꯤꯇꯤ ꯍꯣꯜꯗ ꯐꯝꯈꯤꯕ ꯋꯥꯀꯠ ꯃꯤꯐꯝꯗ ꯋꯥꯐꯝ ꯑꯁꯤ ꯐꯣꯡꯗꯣꯛꯂꯗꯨꯅ ꯁꯔꯨꯛ ꯌꯥꯈꯤꯕꯁꯤꯡꯅ ꯐꯣꯔꯦꯁ ꯀ꯭ꯂꯤꯌꯔꯦꯟꯁꯇ ꯃꯇꯝ ꯁꯥꯡꯅ ꯂꯧꯕꯤꯒꯅꯨ, ꯋꯥꯈꯥ ꯈꯨꯟꯖꯥꯁꯤꯡꯗ ꯑꯊꯨꯕꯗ ꯏꯁꯤꯡ ꯄꯤꯊꯛꯎ, ꯂꯩꯃꯆꯤꯡ ꯋꯥꯇꯔ ꯁꯄ꯭ꯂꯥꯏ ꯑꯊꯨꯕꯗ ꯂꯣꯏꯁꯤꯜꯂꯨ ꯍꯥꯏꯕꯅꯆꯤꯡꯕ ꯋꯥꯀꯠꯁꯤꯡ ꯊꯥꯕ ꯄ꯭ꯂꯦꯀꯥꯔꯗꯁꯤꯡ ꯁꯤꯖꯤꯟꯅꯈꯤ꯫ ꯋꯥꯀꯠ ꯃꯤꯐꯝꯒ ꯃꯔꯤ ꯂꯩꯅꯅ ꯋꯥꯈꯥꯗꯒꯤ ꯃꯌꯥꯡꯂꯝꯕꯝ ꯕꯤꯁꯃ ꯃꯉꯥꯡꯅ 2019ꯗꯒꯤ JJMꯒꯤ ꯃꯈꯥꯗ ꯂꯩꯃꯆꯤꯡꯒꯤ ꯑꯅꯧꯕ ꯋꯥꯇꯔ ꯁꯄ꯭ꯂꯥꯏ ꯑꯁꯤꯒꯤ ꯃꯔꯝꯗ ꯊꯤꯒꯠꯂꯨꯕꯗ ꯌꯨꯝꯊꯣꯡ 229 ꯂꯩꯕꯗ ꯌꯨꯝꯊꯣꯡ 69 ꯏꯁꯤꯡ ꯄꯤꯔꯦ, 160 ꯋꯥꯠꯂꯤ ꯍꯥꯏꯅ ꯔꯦꯀꯣꯔꯗ ꯊꯥꯒꯠꯇꯨꯅ ꯂꯩꯔꯝꯂꯦ꯫ ꯋꯥꯇꯔ ꯁꯄ꯭ꯂꯥꯏ ꯁꯥꯕ ꯍꯧꯗ꯭ꯔꯤꯉꯩꯗ ꯏꯁꯤꯡ ꯄꯤꯔꯦ ꯍꯥꯏꯗꯨꯅ JJMꯒꯤ ꯋꯦꯕꯁꯥꯏꯠꯇ ꯊꯥꯒꯠꯄꯈꯛ ꯅꯠꯇꯅ ꯋꯥꯇꯔ ꯁꯄ꯭ꯂꯥꯏ ꯁ꯭ꯀꯤꯝ ꯑꯁꯤꯒꯤ ꯁ꯭ꯇꯥꯐ ꯑꯍꯨꯝ, ꯕꯥꯔꯐꯨꯠ ꯇꯦꯛꯅꯤꯁꯤꯌꯟ ꯑꯃ, ꯄ꯭ꯂꯝꯕꯔ ꯑꯃ ꯑꯃꯗꯤ ꯄꯝꯞ ꯑꯣꯄꯔꯦꯇꯔ ꯑꯃ ꯍꯥꯞꯂꯦ ꯍꯥꯏꯅꯁꯨ ꯊꯥꯒꯠꯂꯝꯈꯤ꯫ ꯋꯥꯇꯔ ꯁꯄ꯭ꯂꯥꯏ ꯁ꯭ꯀꯤꯝ ꯑꯁꯤ ꯁꯥꯕ ꯊꯤꯟꯊꯕꯒꯤ ꯃꯔꯝ ꯊꯤꯒꯠꯂꯨꯕꯗ ꯐꯣꯔꯦꯁ ꯀ꯭ꯂꯤꯌꯔꯦꯟꯁ ꯄꯤꯔꯛꯇꯕꯒꯤꯅꯤ ꯍꯥꯏꯅ ꯈꯪꯍꯜꯂꯛꯂꯦ꯫ ꯎ ꯑꯃꯠꯇꯁꯨ ꯍꯧꯗꯕ ꯆꯤꯡ ꯃꯊꯛꯇ ꯏꯁꯤꯡ ꯇꯦꯡꯛ ꯑꯃꯈꯛ ꯁꯥꯕꯗ ꯐꯣꯔꯦꯁ ꯗꯤꯄꯥꯔꯠꯃꯦꯟꯠꯅ ꯌꯦꯜꯂꯛꯄ ꯑꯁꯤꯗ ꯈꯨꯟꯖꯥꯁꯤꯡ ꯋꯥꯔꯧꯔꯦ꯫ ꯋꯥꯈꯥ ꯈꯨꯟꯖꯥꯁꯤꯡꯅ ꯉꯥꯛ ꯁꯦꯟꯗꯨꯅ ꯅꯣꯡꯃꯥꯏ ꯆꯤꯡꯒꯤ ꯑꯆꯧꯕ ꯆꯤꯡꯃꯥꯏ ꯑꯃ ꯎꯃꯪ ꯐꯖꯅ ꯁꯦꯝꯒꯠꯂꯤ꯫ ꯍꯥꯏꯔꯤꯕ ꯎꯃꯪ ꯑꯁꯤ ꯁꯦꯝꯒꯠꯄꯗ ꯐꯣꯔꯦꯁ ꯗꯤꯄꯥꯔꯠꯃꯦꯟꯠꯀꯤ ꯁ꯭ꯇꯥꯐ ꯑꯃ ꯐꯥꯎꯕ ꯁꯔꯨꯛ ꯌꯥꯈꯤꯕ ꯅꯠꯇꯦ꯫ ꯏꯁꯤꯡꯒꯤ ꯑꯋꯥꯕ ꯂꯩꯔꯤꯕ ꯋꯥꯈꯥ ꯈꯨꯜꯗ ꯏꯁꯤꯡ ꯄꯤꯕꯗ ꯐꯣꯔꯦꯁ ꯗꯤꯄꯥꯔꯠꯃꯦꯟꯠꯅ ꯌꯦꯠꯇꯨꯅ ꯂꯩꯔꯕꯗꯤ ꯗꯤꯄꯥꯔꯠꯃꯦꯟꯠ ꯑꯁꯤ ꯆꯪꯕ ꯊꯤꯡꯕꯒꯤ ꯈꯣꯡꯖꯪ ꯆꯪꯁꯤꯜꯂꯒꯅꯤ ꯍꯥꯏꯅ ꯈꯨꯟꯖꯥꯁꯤꯡꯅ ꯋꯥꯔꯦꯞ ꯂꯧꯔꯦ ꯍꯥꯏꯈꯤ꯫ ꯃꯥꯔꯆ ꯐꯥꯏꯅꯥꯟꯁꯤꯌꯦꯜ ꯅꯪꯅꯅꯕ ꯃꯌꯥꯝꯗ ꯏꯁꯤꯡ ꯐꯪꯍꯟꯖꯒꯦꯅ ꯊꯥꯖꯅꯕ ꯑꯃꯒꯤ ꯃꯈꯥ ꯄꯣꯟꯅ ꯊꯕꯛꯁꯦ ꯍꯧꯍꯟꯖꯔꯦ꯫ ꯐꯣꯔꯦꯁ ꯈꯥꯏꯠꯇꯒꯤ ꯀ꯭ꯂꯤꯌꯥꯔꯦꯟꯁ ꯀꯛꯇꯦ, ꯃꯐꯝꯁꯦ ꯐꯣꯔꯦꯁꯀꯤ ꯔꯤꯖꯥꯔꯚ ꯐꯣꯔꯦꯁꯅꯤ, ꯃꯁꯤ ꯁꯥꯕ ꯌꯥꯔꯣꯏ, ꯑꯗꯨ ꯇꯧꯕ ꯌꯥꯔꯣꯏ, ꯑꯊꯤꯡꯕ ꯊꯝꯈ꯭ꯔꯦ꯫ ꯑꯗꯨꯕꯨ ꯑꯩꯈꯣꯏꯅ ꯃꯈꯣꯏꯒꯤ ꯌꯥꯅꯕꯒꯤ ꯑꯃꯒꯤ ꯊꯣꯡꯗ ꯊꯕꯛꯁꯦ ꯍꯧꯔꯦ꯫ ꯑꯗꯣ ꯐꯣꯔꯦꯁꯅ ꯍꯧꯖꯤꯛ ꯕꯥꯏ ꯐꯣꯔꯁ ꯇꯧꯔꯒ ꯍꯥꯏꯔꯤꯕ ꯇꯦꯡꯀꯤ ꯐꯨꯠ 10ꯒꯤ ꯃꯊꯛꯇ ꯍꯩꯕ ꯍꯧꯔꯀꯥꯟꯁꯤꯗ ꯈꯪꯍꯧꯗꯅ ꯑꯩꯈꯣꯏ ꯀꯅꯥꯝ ꯈꯪꯗꯅ ꯑꯍꯤꯡꯒꯤ ꯍꯨꯔꯥꯟ ꯂꯣꯅꯥꯗ ꯂꯩꯕꯥꯛ ꯍꯩꯖꯤꯜꯂ ꯊꯝꯕꯤꯔꯝꯕꯅꯦꯕ꯫ ꯑꯗꯣ PHE ꯄꯥꯏꯕꯤꯔꯝꯕ ꯑꯣꯅꯔꯦꯕꯜ PRꯒꯤ ꯃꯃꯥꯡꯗ ꯃꯈꯣꯏ ꯀꯩꯗꯧꯔꯤ ꯍꯧꯒꯦ ꯁꯤꯅꯦꯕ꯫ ꯐꯣꯔꯦꯁꯅ ꯑꯊꯤꯡꯕ ꯄꯤꯕꯤꯔꯤꯁꯤꯒꯤꯗꯃꯛꯇ ꯐꯣꯔꯦꯁꯇ ꯀꯩ ꯃꯔꯨ ꯋꯥꯍꯩ ꯑꯃꯁꯨ ꯄꯟꯖꯍꯧꯒꯦ꯫ ꯐꯣꯔꯦꯁ ꯗꯤꯄꯥꯔꯠꯃꯦꯟꯒꯤ ꯏꯝꯄ꯭ꯂꯣꯌꯤꯁꯤꯡꯅ ꯐꯣꯔꯦꯁ ꯉꯥꯛꯄ ꯅꯠꯇꯦꯕꯅꯦ꯫ ꯂꯥꯟꯃꯩꯁꯥꯏ ꯋꯥꯈꯩꯒꯤ ꯍꯅꯨꯕꯤ ꯆꯪꯗꯅ ꯏꯁꯤꯡ ꯄꯨꯈꯠꯂꯛ ꯆꯤꯡ ꯀꯥꯔꯤꯅꯦꯕ ꯑꯩꯈꯣꯏ꯫ ꯑꯁꯨꯛ ꯌꯥꯝꯅ ꯐꯖꯕ ꯅꯣꯡꯃꯥꯏꯖꯤꯡꯒꯤ ꯃꯃꯥꯏꯗ ꯃꯈꯣꯏꯒꯤ ꯁꯛꯌꯦꯡ ꯃꯤꯡꯁꯦꯜ ꯊꯝꯃꯤꯕ ꯖꯒꯥꯁꯦ ꯑꯁꯨꯛ ꯌꯥꯝꯅ ꯀꯜꯂꯒ ꯋꯥꯈꯩꯒꯤ ꯌꯨꯝ ꯄꯤꯛꯂꯕ ꯈꯨꯡꯒꯪꯁꯤꯗ ꯏꯁꯤꯡ ꯈꯖꯤꯛꯇꯪꯒꯤ ꯍꯥꯟꯅꯒꯤ ꯋꯥꯇꯔ ꯁꯄ꯭ꯂꯥꯏ ꯖꯒꯥ ꯇꯧꯔꯝꯕ ꯃꯐꯝꯅꯤ꯫ ꯑꯁꯤ ꯃꯐꯝꯁꯤꯗ ꯃꯈꯣꯏꯅ ꯐꯨꯠ 50ꯃꯨꯛꯀꯤ ꯔꯥꯎꯟ ꯈꯛ ꯇꯦꯡꯀꯤ ꯑꯃꯈꯛ ꯆꯟꯈꯠꯄꯗ ꯃꯣꯏꯅ ꯑꯁꯨꯛ ꯄ꯭ꯔꯣꯕ꯭ꯂꯦꯝ ꯑꯣꯏꯔꯤꯁꯤ ꯃꯔꯝ ꯀꯩꯒꯤꯅꯣꯕ? ꯑꯩꯈꯣꯏ ꯀꯩꯒꯨꯝꯕ ꯅꯨꯡꯁꯤꯅ ꯆꯠꯃꯤꯟꯅꯁꯤ, ꯐꯣꯔꯦꯁ ꯍꯤꯡꯍꯟꯁꯤ ꯍꯥꯏꯇꯥꯔꯒꯗꯤ ꯉꯁꯤ ꯍꯤꯡꯉꯤꯕ ꯐꯣꯔꯦꯁꯁꯤꯁꯨ ꯑꯁꯤꯅ ꯑꯌꯥꯕ ꯄꯤꯔꯛ ꯇꯥꯔꯗꯤ ꯑꯊꯨꯕ ꯃꯇꯝꯗ ꯋꯥꯈ ꯁꯦꯐ ꯑꯃꯗꯤ ꯋꯥꯈ ꯄ꯭ꯔꯖꯥ ꯈꯨꯗꯤꯡꯃꯛꯅ ꯋꯥꯈꯅ ꯄ꯭ꯔꯣꯇꯦꯛ ꯇꯧꯕ ꯖꯒꯥꯗ ꯐꯣꯔꯦꯁꯄꯨ ꯑꯩꯈꯣꯏꯅ ꯁꯠ ꯗꯥꯎꯟ ꯂꯧꯊꯣꯛꯑꯒ ꯃꯣꯏꯕꯨ ꯑꯩꯈꯣꯏꯅ ꯀꯥꯞꯊꯣꯛ ꯂꯧꯊꯣꯛ ꯃꯣꯏ ꯆꯪꯍꯟꯗꯕꯒꯤ ꯈꯣꯡꯖꯪ ꯃꯈꯣꯏ ꯆꯪꯁꯤꯜꯂꯛꯈꯤꯅꯦꯕ꯫ ꯄꯥꯎꯒꯤ ꯃꯔꯛ ꯊꯠꯅ ꯕ꯭ꯔꯦꯛ ꯑꯃꯇꯪ ꯂꯧꯖꯔꯤ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯥꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grip. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. Admissions open, limited seats. Enroll your little one today. A happy and safe preschool environment focused on holistic development. We nurture curiosity, independence, and confidence through play-based learning, interactive classrooms, experienced educators and caretakers, a well-maintained teacher-student ratio, and a spacious play area. Kidzee Sadan Palace Compound, 6009046088. ꯕ꯭ꯔꯦꯛꯀꯤ ꯃꯇꯨꯡꯗ ꯇꯔꯥꯝꯅ ꯑꯣꯛꯆꯔꯤ ꯑꯃꯗꯤ ꯃꯈꯥ ꯇꯥꯕ ꯄꯥꯎꯗ, ꯊꯥ ꯑꯃ ꯆꯨꯞꯅ ꯆꯠꯊꯒꯗꯕ ꯖꯨꯗꯣ ꯀꯣꯆꯤꯡ ꯀꯦꯝꯞ ꯑꯃ ꯉꯁꯤ ꯊꯧꯕꯥꯜ ꯗꯤꯁꯇ꯭ꯔꯤꯛꯀꯤ ꯃꯅꯨꯡ ꯆꯟꯅ ꯈꯥꯉꯕꯣꯛ ꯄꯥꯔꯠ 2ꯒꯤ ꯃꯜꯇꯤꯄꯔꯄꯁ ꯍꯣꯜꯗ ꯍꯧꯗꯣꯛꯈ꯭ꯔꯦ꯫ ꯌꯨꯅꯥꯏꯇꯦꯗ ꯖꯨꯗꯣ ꯑꯦꯁꯣꯁꯤꯌꯦꯁꯟ ꯊꯧꯕꯥꯜ ꯗꯤꯁꯇ꯭ꯔꯤꯛꯅ ꯗꯤꯁꯇ꯭ꯔꯤꯛ ꯌꯨꯊ ꯑꯦꯐꯤꯌꯔꯁ ꯑꯦꯟ ꯁ꯭ꯄꯣꯔꯠꯁꯀ ꯈꯨꯠꯁꯝꯅꯔꯒ ꯄꯥꯡꯊꯣꯛꯄ ꯀꯣꯆꯤꯡ ꯀꯦꯝꯞ ꯍꯧꯗꯣꯛꯄꯒꯤ ꯊꯧꯔꯝ ꯑꯗꯨꯗ ꯈꯥꯉꯕꯣꯛ ACꯒꯤ MLA Okram ꯁꯨꯔꯖꯀꯨꯃꯥꯔ, DYASO Thoubal ꯑꯃꯗꯤ UJAꯒꯤ ꯄ꯭ꯔꯁꯤꯗꯦꯟꯠ ꯗꯦꯕꯦꯟ ꯃꯣꯏꯔꯥꯡꯊꯦꯝ ꯑꯃꯗꯤ ꯃꯅꯤꯄꯨꯔ ꯖꯨꯗꯣ ꯑꯦꯁꯣꯁꯤꯌꯦꯁꯟꯒꯤ ꯁꯦꯀ꯭ꯔꯦꯇꯔꯤ ꯏꯟꯗ꯭ꯔꯀꯨꯃꯥꯔ ꯁꯣꯏꯕꯝ ꯃꯔꯨꯑꯣꯏꯕ ꯃꯤꯑꯣꯏꯁꯤꯡ ꯑꯣꯏꯈꯤ꯫ MLA ꯁꯨꯔꯖꯀꯨꯃꯥꯔꯅ ꯈꯥꯉꯕꯣꯛ ꯈꯨꯡꯒꯪ ꯑꯁꯤꯗ ꯁꯥꯟꯅꯕꯒꯤ ꯂꯝꯕꯤꯗ ꯍꯦꯟꯅ ꯊꯋꯥꯏ ꯌꯥꯎꯔꯛꯄ ꯑꯁꯤ ꯅꯨꯡꯉꯥꯏꯕ ꯐꯥꯎꯏ꯫ ꯉꯁꯤ ꯂꯝꯗꯝ ꯑꯁꯤꯗ ꯖꯨꯗꯣ ꯃꯁꯥꯟꯅ ꯑꯁꯤꯗ ꯀꯣꯆꯤꯡ ꯀꯦꯝꯞ ꯑꯃ ꯍꯧꯗꯣꯛꯇꯨꯅ ꯆꯥꯎꯈꯠꯅꯕ ꯍꯣꯠꯅꯔꯤꯕ ꯑꯁꯤꯗ MLAꯒꯤ ꯃꯥꯏꯀꯩꯗꯒꯤ ꯑꯉꯝꯕ ꯊꯥꯛꯇ ꯃꯇꯦꯡ ꯄꯥꯡꯒꯅꯤ ꯍꯥꯏꯈꯤ꯫ MLAꯅ ꯃꯈꯥ ꯇꯥꯅ, ꯍꯧꯖꯤꯛꯇꯤ ꯑꯅꯧꯕ ꯄꯣꯄꯨꯂꯔ ꯂꯩꯉꯥꯛ ꯑꯃꯁꯨ ꯂꯥꯛꯂꯕꯅ ꯍꯌꯦꯡ ꯄꯣꯔꯠꯐꯣꯂꯤꯑꯣ ꯍꯦꯛ ꯌꯦꯟꯊꯣꯛꯄꯒ ꯃꯔꯤ ꯂꯩꯅꯕ ꯀꯌꯥꯒꯁꯨ ꯇꯥꯟꯅꯔꯒ ꯍꯦꯟꯅ ꯃꯥꯏ ꯄꯥꯛꯅꯕ ꯍꯣꯠꯅꯒꯅꯤ ꯍꯥꯏꯈꯤ꯫ ꯖꯨꯗꯣ ꯃꯁꯥꯟꯅ ꯑꯁꯤꯗ ꯁꯔꯨꯛ ꯌꯥꯔꯤꯕ ꯃꯍꯩꯔꯣꯏꯁꯤꯡꯁꯨ ꯃꯈꯣꯏꯒꯤ ꯌꯨꯅꯤꯐꯣꯔꯝ ꯂꯩꯕ ꯉꯝꯗꯕ ꯀꯌꯥꯒꯤ ꯌꯦꯡꯂꯒ MLAꯒꯤ ꯃꯥꯏꯀꯩꯗꯒꯤ ꯍꯦꯛ ꯉꯝꯂꯤꯕ ꯃꯈꯩ ꯃꯇꯦꯡ ꯄꯥꯡꯒꯅꯤ ꯍꯥꯏꯈꯤ꯫ ꯑꯁꯤꯒꯨꯝꯕ ꯖꯨꯗꯣ ꯃꯁꯥꯟꯅ ꯑꯁꯤꯒꯤ ꯁꯥꯟꯅꯕꯨꯡ ꯃꯊꯧ ꯇꯥꯏ, ꯑꯦꯁꯣꯁꯤꯌꯦꯁꯟꯗꯒꯤ ꯇꯥꯔꯦ, ꯃꯁꯤꯃꯛ ꯃꯐꯝ ꯆꯥꯕ ꯌꯦꯡꯂꯒ ꯃꯤꯌꯥꯝꯒ ꯇꯥꯟꯅꯔꯒ ꯊꯝꯅꯕ ꯍꯣꯠꯅꯒꯅꯤ ꯍꯥꯏꯈꯤ꯫ ꯉꯁꯤꯒꯤ ꯀꯦꯝꯞ ꯍꯧꯗꯣꯛꯄꯒꯤ ꯊꯧꯔꯝ ꯑꯗꯨꯒ ꯃꯔꯤ ꯂꯩꯅꯅ ꯄ꯭ꯔꯁꯤꯗꯦꯟꯠꯀꯤ ꯋꯥꯔꯣꯜ ꯄꯤꯔꯗꯨꯅ DYASO Thoubal Deben ꯃꯣꯏꯔꯥꯡꯊꯦꯝꯅ ꯈꯦꯂꯣ ꯏꯟꯗꯤꯌꯥ ꯍꯥꯏꯕ ꯁ꯭ꯀꯤꯝꯒꯤ ꯃꯈꯥꯗ ꯀꯝꯄꯦꯅꯤ ꯑꯃꯅ ꯁ꯭ꯄꯣꯟꯁꯔ ꯇꯧꯗꯨꯅ ꯗꯤꯁꯇ꯭ꯔꯤꯛ ꯑꯁꯤꯗ ꯄꯤꯔꯤꯕ ꯈꯨꯗꯣꯡꯆꯥꯕ ꯀꯌꯥ ꯑꯁꯤꯅ ꯉꯁꯤꯒꯤ ꯀꯣꯆꯤꯡ ꯀꯦꯝꯞ ꯑꯁꯤ ꯍꯧꯗꯣꯛꯄ ꯉꯝꯕꯅꯤ ꯍꯥꯏꯈꯤ꯫ ꯈ꯭ꯋꯥꯏꯗꯒꯤ ꯃꯔꯨ ꯑꯣꯏꯕꯁꯤ ꯁꯥꯟꯅꯔꯣꯏꯁꯤꯡꯒꯤ ꯃꯃꯥ ꯃꯄꯥ ꯑꯣꯏꯕꯁꯤꯡꯅ ꯊꯋꯥꯏ ꯌꯥꯎꯕ ꯑꯗꯨꯅꯤ꯫ ꯍꯧꯖꯤꯛ ꯑꯩꯈꯣꯏꯅ ꯖꯨꯗꯣ ꯃꯁꯥꯟꯅ ꯑꯁꯤꯒꯤꯗꯃꯛ ꯃꯊꯧ ꯇꯥꯔꯤꯕ ꯂꯝ ꯄꯤꯕ ꯉꯝꯂꯕꯗꯤ ꯍꯣꯁꯇꯦꯜ ꯌꯥꯎꯅ ꯁꯥꯖꯒꯦ ꯍꯥꯏꯕꯒꯤ ꯋꯥꯍꯪ ꯀꯌꯥ ꯂꯩꯔꯤꯕꯅꯤ꯫ ꯍꯧꯖꯤꯛ ꯖꯨꯗꯣ ꯃꯁꯥꯟꯅ ꯑꯁꯤꯒꯤ ꯀꯦꯝꯞ ꯑꯁꯤꯗ ꯁꯔꯨꯛ ꯌꯥꯕꯒꯤ ꯆꯥꯡ ꯑꯁꯤ ꯌꯥꯝꯅ ꯅꯦꯝꯕ ꯑꯁꯤ ꯇꯣꯉꯥꯟ ꯇꯣꯉꯥꯟꯕ ꯁ꯭ꯀꯨꯜꯒꯤ ꯃꯍꯩꯔꯣꯏ ꯀꯌꯥꯗꯁꯨ ꯈꯪꯍꯟꯗꯨꯅ ꯁꯔꯨꯛ ꯌꯥꯍꯟꯃꯤꯟꯅꯁꯤ ꯍꯥꯏꯅ ꯑꯄꯤꯜ ꯇꯧꯈꯤ꯫ ꯉꯁꯤꯗꯒꯤ ꯍꯧꯗꯣꯛꯈꯤꯕ ꯀꯣꯆꯤꯡ ꯀꯦꯝꯞ ꯑꯁꯤꯗ ꯄꯨꯟꯅ ꯃꯍꯩꯔꯣꯏ 80ꯅ ꯁꯔꯨꯛ ꯌꯥꯈꯤ ꯍꯥꯏꯔꯤ꯫ ꯂꯣꯏꯅꯅ ꯉꯁꯤꯒꯤ ꯊꯧꯔꯝ ꯑꯗꯨꯗ ꯍꯥꯟꯅꯒꯤ ꯈꯥꯉꯕꯣꯛꯀꯤ ꯖꯤꯂꯥ ꯄꯔꯤꯁꯗ ꯈꯨꯟꯗ꯭ꯔꯥꯛꯄꯝ ꯔꯥꯖꯃꯣꯍꯟ ꯑꯃꯗꯤ ꯗꯤꯁꯇ꯭ꯔꯤꯛ ꯑꯣꯂꯦꯝꯄꯤꯛꯁ ꯑꯦꯁꯣꯁꯤꯌꯦꯁꯟ ꯊꯧꯕꯥꯜꯒꯤ ꯀꯦꯁꯤꯌꯔ ꯑꯣ ꯕꯨꯙꯤꯁꯨ ꯁꯔꯨꯛ ꯌꯥꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯆꯌꯣꯜ ꯑꯃꯒꯤ ꯃꯅꯨꯡꯗ ꯐꯣꯔꯦꯁ ꯗꯤꯄꯥꯔꯠꯃꯦꯟꯠꯅ ꯋꯥꯈ ꯂꯩꯃꯆꯤꯡꯗ ꯁꯥꯔꯤꯕ ꯋꯥꯇꯔ ꯁꯄ꯭ꯂꯥꯏ ꯁ꯭ꯀꯤꯝꯗ ꯑꯊꯤꯡꯕ ꯄꯤꯕꯒꯤ ꯐꯤꯔꯦꯞ ꯍꯟꯗꯣꯛꯇ꯭ꯔꯕꯗꯤ ꯋꯥꯈꯗ ꯐꯣꯔꯦꯁ ꯗꯤꯄꯥꯔꯠꯃꯦꯟꯠ ꯆꯪꯕ ꯊꯤꯡꯕꯒꯤ ꯈꯣꯡꯖꯪ ꯆꯪꯁꯤꯜꯂꯒꯅꯤ ꯍꯥꯏꯔꯤ꯫ ꯍꯧꯖꯤꯛ ꯐꯥꯎꯕꯒꯤꯗꯤ ISTVꯅ ꯄꯤꯖꯕ ꯄꯥꯎ ꯃꯇꯥꯡ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯈꯨꯔꯨꯝꯖꯔꯤ꯫